Hello guys, welcome back to my new video. ꯑꯍꯥꯟꯕꯃꯛꯇꯗ ꯚꯤꯗꯤꯑꯣꯁꯤꯕꯨ ꯌꯦꯡꯕꯤꯔꯤꯕ ꯃꯌꯥꯝ ꯄꯨꯝꯅꯃꯛ ꯄꯤꯕꯥ ꯃꯥꯏꯀꯩꯗꯒꯤ ꯀꯣꯛ ꯅꯣꯟꯗꯨꯅ ꯈꯨꯔꯨꯝꯖꯔꯤ꯫ ꯃꯌꯥꯝ, ꯉꯁꯤꯒꯤ ꯚꯤꯗꯤꯑꯣꯁꯦꯀꯣ, ꯍꯥꯏꯗꯤ ꯉꯁꯤ ꯚꯤꯗꯤꯑꯣꯁꯦ ꯍꯧꯗ꯭ꯔꯤꯉꯩꯗꯀꯣ, ꯑꯩ ꯚꯤꯗꯤꯑꯣ ꯑꯃꯒ ꯌꯦꯡꯍꯜꯂꯛꯀꯦꯕꯀꯣ꯫ ꯌꯦꯡꯁꯤꯀꯣ ꯃꯌꯥꯝ ꯚꯤꯗꯤꯑꯣꯁꯦꯀꯣ꯫ ꯐꯖꯔꯦꯅꯦ ꯃꯌꯥꯝ, ꯅꯠꯇ꯭ꯔꯥ? ꯌꯥꯝ ꯐꯖꯔꯦ, ꯌꯥꯝ ꯁꯥꯊꯤꯅ ꯐꯖꯔꯦ ꯍꯟꯗꯛꯀꯤꯁꯤꯁꯨ꯫ ꯌꯦꯡꯉꯣꯅꯦ ꯃꯌꯥꯝ, ꯉꯔꯥꯡꯇ ꯚꯤꯗꯤꯑꯣ ꯊꯥꯒꯠꯈꯤꯕꯇ ꯉꯥꯏꯔꯦꯕ꯫ ꯍꯥꯏꯗꯤ ꯃꯧꯅ ꯄꯥꯈꯪ ꯀꯣꯏꯈꯤꯕꯩꯗꯣ, ꯑꯗꯨꯁꯨ ꯑꯉꯥꯡ ꯑꯅꯤ ꯑꯍꯨꯝ ꯀꯣꯏꯕꯤꯗꯣ ꯉꯔꯥꯡ ꯊꯥꯒꯠꯈꯤꯕꯇ ꯉꯥꯏꯔꯦꯕ꯫ ꯑꯗꯩꯗꯤ ꯅꯣꯡꯉꯥꯜꯂꯛꯄꯒ ꯅꯠꯇꯦꯅꯦ, ꯑꯍꯤꯡ ꯉꯔꯥꯡꯗ ꯑꯩ ꯇꯨꯝ ꯍꯧꯒꯠꯂꯛꯄꯗ ꯑꯗꯨꯝ ꯑꯁ, ꯐꯦꯁꯕꯨꯛ, ꯌꯨꯇꯨꯕꯁꯦ ꯂꯣꯏꯔꯦꯕ꯫ ꯁꯤꯅꯤꯅꯦ ꯃꯌꯥꯝ ꯇꯧꯔꯤꯁꯦ꯫ ꯍꯥꯏꯗꯤ ꯅꯨꯄꯥꯅꯒ, ꯅꯨꯄꯥ ꯄꯥꯈꯪꯅ, ꯍꯥꯏꯗꯤ ꯅꯨꯄꯤ ꯑꯅꯤ ꯄꯨꯁꯜꯂꯛꯄ꯫ ꯂꯩꯁꯥꯕꯤꯕꯨꯗꯤ ꯂꯩꯁꯥꯕꯤ ꯑꯣꯏꯔꯝꯕ ꯌꯥꯏ, ꯑꯗꯣ ꯅꯨꯄꯤ ꯑꯅꯤ ꯄꯨꯁꯜꯂꯛꯄ꯫ ꯐꯖꯅ ꯆꯥꯛꯀ ꯆꯥꯃꯤꯟꯅꯕ ꯋꯥꯅꯤꯗ ꯄꯨꯂꯞꯀ꯫ ꯑꯗꯨꯁꯨ ꯄꯨꯟꯅ ꯐꯤꯒꯗꯣ ꯑꯉꯥꯡ ꯑꯃꯒ ꯇꯧꯔꯒ꯫ ꯚꯥꯏꯔꯦꯜ ꯑꯣꯏꯔꯦꯕ ꯐꯦꯁꯕꯨꯛꯁꯦ꯫ ꯍꯧꯖꯤꯛꯀꯤ ꯃꯇꯝꯁꯤꯗꯤ ꯁꯣꯁꯤꯌꯦꯜ ꯃꯤꯗꯤꯌꯥꯒꯤ ꯃꯇꯝꯅꯤꯅ, ꯍꯥꯏꯗꯤ ꯊꯥꯗꯣꯔꯛꯑꯦꯕ ꯂꯣꯏꯅꯃꯛ, ꯍꯥꯏꯗꯤ ꯌꯥꯡꯅ ꯚꯥꯏꯔꯦꯜ ꯑꯣꯏꯌꯦꯕꯀꯣ꯫ ꯑꯁ, ꯃꯑꯣꯡ ꯃꯑꯣꯡꯅꯤꯍꯦ ꯗꯨꯅꯤꯌꯥꯁꯦ꯫ ꯐꯖꯔꯦ ꯃꯌꯥꯝ, ꯍꯟꯗꯛ ꯃꯇꯥꯡꯁꯦ ꯐꯖꯅ ꯀꯩꯅꯣ ꯇꯧꯗꯣꯔꯤ꯫ ꯑꯩꯈꯣꯏꯒꯤ ꯄ꯭ꯔꯤꯊꯤꯕꯤꯁꯦ ꯃꯊꯛ ꯃꯈꯥ ꯑꯣꯜꯂꯕ ꯀꯩꯅꯣꯝ ꯇꯧꯔꯤ, ꯂꯣꯡꯊꯣꯛ ꯂꯣꯡꯁꯤꯟ ꯑꯣꯏꯔꯕ ꯀꯩꯅꯣꯝ ꯇꯧꯔꯤ꯫ ꯍꯣꯏ, ꯃꯣꯏ ꯏꯃꯨꯡ ꯃꯅꯨꯡ ꯃꯣꯏ ꯑꯍꯨꯝ ꯌꯥꯅꯕ ꯃꯇꯨꯡ ꯏꯟꯅ, ꯍꯥꯏꯗꯤ ꯑꯣꯏꯔꯝꯕꯁꯨ ꯌꯥꯏ꯫ ꯑꯗꯨ ꯑꯣꯏꯇꯥꯔꯒꯁꯨ ꯄꯣꯠꯇꯣ ꯎꯕꯗꯅꯦ, ꯄꯣꯠ ꯍꯥꯏꯗꯤ ꯑꯗꯨꯏꯁꯨ ꯄꯣꯠꯇꯣ ꯎꯕꯗ ꯔꯥꯁꯤ ꯑꯃ ꯌꯥꯎꯔꯦꯕ ꯍꯟꯗꯛꯀꯤꯁꯦ꯫ ꯔꯥꯁꯤ ꯐꯖ ꯌꯥꯎꯔꯦ꯫ ꯑꯁ, ꯑꯗꯩꯗꯤ ꯁꯤꯗꯩꯗꯤ ꯃꯥꯅ ꯁꯨꯃꯥꯏꯅ ꯎꯠꯂꯨꯔꯕꯅꯤꯅ, ꯃꯤ ꯑꯇꯩꯁꯨ ꯍꯥꯏꯗꯤ ꯌꯥꯔꯦꯒꯤ ꯃꯑꯣꯡꯗ ꯅꯨꯄꯤꯒꯁꯦ ꯃꯔꯤ ꯃꯉꯥ ꯊꯤꯔꯛꯇꯥꯏꯅꯦ ꯂꯣꯏꯅ, ꯅꯠꯇ꯭ꯔꯥ? ꯅꯣꯡꯃ ꯅꯣꯡꯃꯩ ꯁꯨꯝ ꯀꯩꯅꯣ ꯑꯣꯏꯈꯠꯂꯛꯄ ꯍꯥꯏꯇꯥꯔꯦ, ꯏꯝꯄ꯭ꯔꯨꯞ ꯑꯣꯏꯈꯠꯂꯛꯄ ꯍꯥꯏꯇꯥꯔꯦꯅꯦ꯫ ꯁꯤꯒꯨꯝꯕꯗ ꯐꯠꯇꯕꯩ ꯂꯝꯕꯤ ꯏꯝꯄ꯭ꯔꯨꯞ ꯑꯣꯏꯈꯠꯂꯛꯄ ꯍꯥꯏꯇꯥꯔꯦꯅꯦ꯫ ꯑꯗꯣ ꯏꯝꯄ꯭ꯔꯨꯞ ꯑꯣꯏꯃꯤꯟꯅꯁꯦ ꯍꯥꯏꯔꯣ ꯑꯩꯈꯣꯏ ꯃꯌꯥꯝ ꯁꯨꯃꯥꯏꯅ ꯇꯧꯔꯒ? ꯑꯗꯣ ꯑꯗꯨꯝ ꯁꯤ ꯑꯃꯅ ꯅꯨꯄꯤ ꯑꯅꯤ ꯂꯧꯈꯠꯄ, ꯑꯃꯅ ꯑꯍꯨꯝ ꯂꯧꯈꯠꯄ, ꯑꯃꯅ ꯃꯔꯤ ꯂꯧꯈꯠꯄ, ꯑꯗꯨꯝ ꯏꯝꯄ꯭ꯔꯨꯞ ꯑꯣꯏꯈꯠ, ꯇꯞ ꯇꯞꯅ ꯇꯞ ꯇꯞꯅ ꯑꯗꯨꯝ ꯏꯝꯄ꯭ꯔꯨꯞ ꯑꯣꯏꯈꯠꯂꯛꯀꯅꯤ꯫ ꯁꯤꯅꯦꯕ ꯋꯥꯔꯤ ꯍꯥꯏꯕꯨ ꯃꯌꯥꯝ꯫ ꯅꯣꯡꯉꯥꯜꯂꯛꯄꯒ ꯇꯥꯏꯅꯦ, ꯑꯩꯕꯨ ꯀꯞꯇꯣꯏꯔꯥ ꯅꯣꯛꯇꯣꯏꯔꯥ ꯈꯪꯗ꯭ꯔꯦꯅꯦ ꯁꯤꯕꯨ꯫ ꯀꯔꯤ ꯄꯥꯎꯅꯣ ꯁꯤꯕꯨ? ꯍꯧꯖꯤꯛ ꯇꯧꯔꯤꯁꯦ ꯃꯌꯥꯝ, ꯅꯥꯀꯜ ꯑꯃꯗꯅ ꯃꯉꯥꯜꯒꯤ, ꯅꯥꯀꯜ ꯑꯃꯗꯅ ꯐꯨꯠꯕꯣꯜ ꯋꯥꯔꯜ ꯀꯞꯀꯤ ꯐꯨꯅꯕ ꯍꯥꯠꯇꯣꯛꯅꯈꯤꯕꯒꯤ, ꯐꯨꯠꯕꯣꯜ ꯁꯥꯟꯅꯔ ꯁꯤꯟꯅꯈꯤꯗꯣꯔꯦ ꯁꯣꯝꯗ ꯃꯩꯇꯩ ꯈꯔ꯫ ꯑꯗꯨꯗꯒꯤ ꯍꯧꯖꯤꯛꯅ ꯑꯃꯨꯛ ꯀꯩꯅꯣ ꯇꯧꯔꯦ, ꯅꯨꯄꯤ ꯑꯅꯤ ꯄꯨꯂꯞ ꯂꯧꯁꯜꯂ ꯆꯥꯛꯀ ꯏꯟꯃꯤꯟꯅꯔꯦ ꯇꯧꯔꯤꯁꯦ꯫ ꯃꯑꯣꯡ ꯃꯑꯣꯡꯅꯤꯀꯣ ꯇꯧꯔꯤꯁꯦ ꯍꯧꯖꯤꯛꯁꯦ꯫ ꯅꯠꯇꯦ, ꯆꯥꯛꯀꯗꯣ ꯄꯨꯂꯞꯀ ꯏꯜꯂꯦꯅꯦ꯫ ꯃꯌꯥꯝ ꯇꯥꯕꯗ ꯉꯛꯇ꯭ꯔꯥ ꯄꯥꯎꯁꯤꯡꯁꯦ? ꯁꯤ ꯇꯧꯔꯤꯁꯤ ꯌꯦꯡꯉꯣ ꯍꯥꯏꯕꯅꯤꯗ꯫ ꯐꯖꯅꯒ ꯐꯝꯃꯤꯟꯅꯗꯅ ꯁꯤꯗꯩꯁꯤꯗ ꯃꯃꯣꯟ ꯃꯤꯅꯣꯛꯀ ꯇꯧꯗꯅ ꯁꯨꯃꯥꯏꯅ ꯀꯥꯏ ꯇꯧꯗꯅ ꯀꯔꯤꯅꯣ ꯍꯥꯏꯕꯅꯤꯗ꯫ ꯁꯤ ꯐꯖꯅ ꯌꯥꯎꯗ꯭ꯔꯤ꯫ ꯁꯤꯁꯦ ꯊꯨꯒꯥꯏꯔ ꯌꯦꯡ ꯇꯥꯕ ꯍꯧꯖꯤꯛ꯫ ꯁꯤꯁꯦ ꯀꯣꯛꯁꯦ, ꯀꯣꯛ ꯃꯅꯨꯡꯗ ꯀꯩꯀꯩ ꯌꯥꯎꯋꯦꯅ ꯊꯨꯒꯥꯏꯔ ꯌꯦꯡ ꯇꯥꯕ꯫ ꯅꯠꯇ꯭ꯔꯗꯤ ꯌꯥꯔꯔꯣꯏ꯫ ꯆꯥꯛ ꯊꯤꯈ꯭ꯔꯦ ꯅꯠꯇ꯭ꯔꯣ? ꯑꯉꯥꯡꯕ ꯉꯥꯛꯇ ꯂꯩꯔꯤꯕꯅꯤ ꯅꯣꯏꯅ ꯉꯁꯥꯏ ꯐꯨꯔꯤꯠꯁꯦ꯫ ꯃꯁꯛꯁꯨ ꯃꯥꯟꯅꯩ, ꯃꯧ ꯑꯅꯤꯗꯤ꯫ ꯏꯕꯦꯝꯃ, ꯄꯨꯖꯥꯒ ꯑꯗꯒꯤ ꯄ꯭ꯔꯤꯌꯥꯒꯅ ꯍꯦꯜꯍꯟꯕ ꯌꯥꯔꯣꯏ, ꯅꯣꯏꯕꯥꯅꯤꯅ ꯍꯦꯜꯍꯟꯒꯗꯕ꯫ ꯅꯅꯦꯝꯃꯣ, ꯅꯆꯟꯅꯨꯄꯤ ꯃꯌꯥꯝꯗꯤ ꯅꯣꯏꯅ ꯍꯦꯛ ꯁꯨꯝꯗꯅ ꯂꯣꯏꯔꯦ꯫ ꯅꯣꯏ ꯀꯥꯗ ꯍꯦꯛꯇ ꯊꯣꯛ ꯌꯥꯗꯦ꯫ ꯑꯍꯟꯈꯩꯅ ꯆꯩꯔꯛꯄ꯭ꯔꯥ ꯈꯪꯄꯣꯟꯇꯦ, ꯀꯩꯗꯧꯔꯤꯕꯅꯣꯅꯦ, ꯃꯧꯈꯩ ꯑꯝꯇ ꯊꯣꯛꯂꯛꯑꯣꯅ꯫ ꯗꯥ ꯄ꯭ꯔꯦꯝꯆꯟ ꯀꯥꯏ ꯂꯩꯈ꯭ꯔꯒꯦ? ꯐꯣꯇꯣ ꯄꯥꯏ꯫ ꯀꯔꯤ? ꯆꯥꯔꯣ, ꯆꯥꯔꯣ, ꯅꯕꯨꯛ ꯊꯟꯅ ꯆꯥꯅꯔꯣ꯫ ꯆꯥꯛ ꯊꯤꯈ꯭ꯔꯦ ꯅꯠꯇ꯭ꯔꯣ? ꯃꯌꯥꯝ, ꯑꯩꯒꯤ ꯋꯥꯗꯤ ꯚꯤꯗꯤꯑꯣ ꯂꯧꯕꯤꯌꯨ, ꯅꯨꯄꯤ ꯂꯧꯕꯤꯌꯨ꯫ ꯑꯩ ꯑꯐꯕ ꯍꯥꯏꯅꯤꯡꯗ꯭ꯔꯦ ꯃꯌꯥꯝ, ꯑꯐꯕ ꯍꯥꯏꯅꯤꯡꯗ꯭ꯔꯦ꯫ ꯍꯥꯏꯗꯤ ꯌꯦꯡꯉꯣꯕ, ꯁꯤꯒꯨꯝꯕꯁꯦ ꯇꯧꯕꯤꯔꯅꯨ ꯍꯥꯏꯅ ꯀꯌꯥ ꯑꯃ ꯁꯦꯡꯗꯣꯛꯏꯅꯦꯕ, ꯁꯤꯒꯨꯝꯕꯁꯦ ꯇꯧꯕꯤꯔꯅꯨ, ꯁꯤꯒꯨꯝꯕꯒꯤ ꯊꯕꯛꯁꯦ ꯇꯣꯛꯄꯤꯔꯣ ꯍꯥꯏꯅꯀꯣ꯫ ꯑꯗꯩ ꯅꯣꯡꯃ ꯅꯣꯡꯃꯒꯤ ꯁꯨꯝ ꯍꯦꯟꯒꯠꯂꯛꯏ, ꯏꯝꯄ꯭ꯔꯨꯞ ꯑꯣꯏꯈꯠꯂꯛꯄ ꯁꯨꯝ ꯍꯦꯟꯒꯠꯂꯛꯏ, ꯁꯨꯝ ꯍꯦꯟꯒꯠꯂꯛꯏ꯫ ꯀꯃꯥꯏꯅ ꯍꯥꯏꯅꯗꯣꯏꯅꯣ ꯁꯤꯕꯣ? ꯂꯣꯏꯔꯦꯅꯦ ꯄꯨꯔꯥ꯫ ꯅꯣꯡꯉꯥꯜꯂꯛꯄꯗ ꯉꯥꯏꯔꯤ ꯅꯨꯄꯤꯈꯩꯁꯦ ꯗꯕꯜꯒ ꯂꯣꯜꯂꯤꯅꯦ ꯅꯨꯄꯤꯈꯩꯁꯦ꯫ ꯊꯕꯛꯀꯤꯗꯤ ꯋꯥꯔꯔꯣꯏ ꯅꯠꯇ꯭ꯔꯥ? ꯑꯗꯨꯒꯤꯅꯤ ꯃꯥ ꯈꯜꯂꯤꯁꯦ꯫ ꯃꯑꯣꯡ ꯃꯑꯣꯡꯅꯤꯀꯣ ꯃꯌꯥꯝ ꯍꯧꯖꯤꯛ ꯇꯧꯔꯤꯁꯦꯀꯣ, ꯇꯥꯕꯗ ꯀꯤꯕꯨ ꯀꯤꯖꯩꯅꯦ꯫ ꯍꯥꯏꯗꯤ ꯅꯣꯏ ꯂꯩꯀꯥꯏꯗꯨꯕꯨ ꯑꯗꯨꯃꯥꯏꯅ ꯇꯧꯕ ꯌꯥꯕ꯭ꯔꯥꯅꯦ? ꯑꯣ, ꯅꯣꯏ ꯂꯩꯀꯥꯏꯗꯨꯁꯨ ꯑꯗꯨꯃꯥꯏꯅ ꯗꯕꯜ ꯗꯕꯜ ꯂꯥꯛꯄ ꯑꯣꯏꯔꯝꯒꯅꯤ꯫ ꯑꯗꯨꯃꯥꯏꯅ ꯅꯣꯏ ꯂꯣꯏ ꯗꯕꯜ ꯗꯕꯜ ꯂꯥꯛꯑꯗꯤ ꯀꯃꯥꯏꯅ ꯇꯧꯕ? ꯑꯩꯈꯣꯏ ꯑꯍꯜ ꯂꯃꯟꯒ ꯂꯩ ꯈꯣꯠꯇꯅ, ꯍꯥꯏꯗꯤ ꯑꯍꯜ ꯂꯃꯟꯒ ꯃꯌꯥꯝ ꯂꯩꯗꯅ, ꯑꯗꯣ ꯍꯥꯏꯗꯤ ꯑꯗꯨꯝꯕꯒ ꯊꯤꯡꯗ꯭ꯔꯕ ꯌꯥꯗꯦ ꯈꯣꯠꯇꯦꯅ? ꯑꯩꯅ ꯍꯥꯏꯗꯤ ꯄꯣꯠꯁꯦ, ꯍꯥꯏꯗꯤ ꯁꯨꯝ ꯅꯣꯏ ꯃꯁꯦꯟ ꯌꯥꯅꯗꯅ ꯁꯨꯝ ꯄꯪꯂꯩ ꯂꯩꯁꯜꯂꯤꯔ ꯍꯥꯏꯕ ꯑꯩꯅ ꯍꯥꯏꯗꯤ, ꯅꯣꯛꯂꯤ ꯅꯣꯛꯂꯤꯒ ꯇꯧꯗꯅ ꯆꯥꯛꯀꯁꯦ ꯀꯥꯏ ꯏꯟꯃꯤꯟꯅꯗꯅ꯫ ꯑꯗꯨꯃꯥꯏꯅ ꯑꯣꯏꯕ ꯌꯥꯒꯗ꯭ꯔꯕ ꯑꯩꯅ ꯍꯥꯏꯗꯤ? ꯑꯗꯩ ꯈꯔꯅꯤ ꯂꯩꯔꯒ ꯍꯥꯏꯔꯛꯑꯅꯤ, ꯅꯨꯄꯤ ꯑꯍꯟꯗꯣ ꯍꯥꯠꯇꯣꯛꯑꯝꯃꯦ, ꯅꯨꯄꯤ ꯑꯍꯟꯗꯣ ꯍꯨ ꯊꯛ ꯁꯤꯈꯔꯦ, ꯑꯗꯩꯗꯤ ꯅꯨꯄꯤ ꯑꯇꯣꯝꯕꯤꯗꯣ ꯃꯄꯥꯝ ꯆꯦꯟꯈꯔꯦꯅ꯫ ꯃꯑꯣꯡ ꯃꯑꯣꯡꯅꯤꯅꯦ ꯇꯥꯔꯛꯇꯣꯏꯁꯦ꯫ ꯋꯥꯠꯂꯤꯅꯦ ꯑꯇꯩꯁꯨ, ꯇꯥꯔꯛꯈꯤꯅꯤ ꯑꯇꯩꯁꯨ ꯋꯥꯠꯂꯤ꯫ ꯀꯩꯅꯣ, ꯃꯇꯨꯅ ꯃꯋꯥ ꯍꯥꯠꯈ꯭ꯔꯦ ꯀꯥꯏꯅ ꯃꯌꯥꯝ ꯇꯥꯔꯛꯈꯤꯅꯤ, ꯋꯥꯠꯂꯤ ꯑꯇꯩꯁꯨ꯫ ꯄꯥꯎꯁꯦ ꯉꯁꯤꯒꯤꯁꯤ ꯗꯦꯟꯖꯔꯅꯤꯀꯣ꯫ ꯅꯨꯄꯤ ꯑꯅꯤ ꯊꯤꯕ ꯀꯥꯏꯁꯤꯗꯤ ꯄꯨꯔꯥ ꯁꯥꯊꯤꯔꯦꯀꯣ ꯃꯌꯥꯝ꯫ ꯑꯗꯨꯒꯤꯁꯨ ꯃꯊꯛꯇꯅꯦ, ꯑꯩ ꯇꯧꯅꯨ ꯍꯥꯏꯒꯗ꯭ꯔꯅꯦ ꯁꯤ? ꯊꯤꯕꯤꯌꯨ, ꯊꯤꯕꯤꯌꯨ, ꯀꯩꯁꯨ ꯀꯥꯏꯗꯦ꯫ ꯌꯥꯝ ꯐꯖꯅ ꯊꯤꯕꯤꯌꯨ, ꯌꯥꯝ ꯐꯖꯅ ꯂꯩꯕꯤꯌꯨ, ꯌꯥꯝ ꯐꯖꯅ ꯀꯥꯏꯅꯕꯤꯌꯨ꯫ ꯁꯤꯅꯤ ꯑꯩꯅ ꯍꯥꯏꯒꯗꯕꯗꯤꯀꯣ꯫ ꯀꯔꯤ ꯐꯖꯅꯤꯡꯉꯥꯏ ꯑꯣꯏꯔꯤꯒꯦ ꯍꯥꯏꯕꯅꯤꯗ꯫ ꯚꯤꯗꯤꯑꯣꯗꯣ ꯀꯥꯞꯄꯦꯀꯣ꯫ ꯑꯗꯨꯃꯥꯏꯅ ꯚꯤꯗꯤꯑꯣꯗꯣ ꯀꯥꯞꯄꯕꯅꯤꯅ, ꯚꯤꯗꯤꯑꯣ ꯀꯥꯞꯈꯤꯕ ꯍꯥꯏꯁꯦ ꯑꯗꯨꯃꯥꯏꯅ ꯑꯗꯨꯝꯕ ꯑꯃ ꯇꯧꯕ ꯍꯥꯏꯁꯦ ꯚꯥꯏꯔꯦꯜ ꯑꯣꯏꯗ꯭ꯔꯣꯕꯅꯦꯕ꯫ ꯍꯥꯏꯗꯤ ꯃꯌꯥꯝꯅ ꯇꯧꯅꯗꯕ ꯊꯕꯛꯅꯦ, ꯚꯥꯏꯔꯦꯜ ꯑꯣꯏꯗꯣꯏꯅꯦꯕ꯫ ꯚꯥꯏꯔꯦꯜ ꯑꯣꯏꯔꯦ ꯍꯧꯖꯤꯛꯇꯤ꯫ ꯀꯩ ꯁꯥꯔꯦ? ꯂꯣꯏ ꯚꯥꯏꯔꯦꯜ ꯑꯣꯏꯔꯦ꯫ ꯌꯦꯡꯉꯨꯅꯦ ꯃꯌꯥꯝ, ꯃꯌꯥꯝ ꯑꯩ ꯌꯥꯝ ꯁꯥꯡꯅ ꯍꯥꯏꯖꯔꯔꯣꯏꯒꯦꯕꯀꯣ꯫ ꯁꯣꯝꯗꯅ ꯍꯥꯏꯗꯤ ꯅꯥꯀꯜ ꯑꯃꯗꯅ ꯍꯥꯏꯗꯤ ꯑꯍꯜ ꯂꯃꯟꯁꯤꯡ, ꯏꯆꯦ ꯏꯌꯥꯝꯕꯁꯤꯡꯅ ꯁꯨꯃꯥꯏꯅ ꯏꯆꯦ ꯑꯥꯔ ꯀꯦ ꯏꯆꯟꯊꯣꯏ ꯍꯣꯏꯅꯒ ꯁꯣꯝꯗ ꯃꯤꯁꯦ ꯍꯥꯏꯗꯤ ꯐꯅꯕ ꯍꯥꯏꯅ ꯍꯥꯏꯔꯤꯕ, ꯇꯥꯛꯏꯕ, ꯄꯥꯎꯇꯥꯛ ꯄꯤꯔꯤꯕ ꯃꯌꯥꯝꯁꯦ ꯁꯨꯝ ꯉꯥꯏꯍꯥꯛꯀꯤꯇꯅꯦꯕ꯫ ꯁꯤꯗꯤ ꯚꯤꯗꯤꯑꯣꯗ ꯍꯥꯏꯔꯝꯃꯦ, ꯑꯗꯩꯗꯤ ꯉꯥꯏꯍꯥꯛ ꯒ꯭ꯌꯥꯟ ꯇꯥꯔꯝꯃꯦ, ꯍꯥꯏꯔꯤꯁꯦ ꯀꯩꯅꯣ ꯍꯥꯏꯅ ꯈꯪꯉꯦꯕ, ꯀꯣꯛꯇ ꯂꯧꯁꯜꯂꯦꯕ꯫ ꯑꯗꯩ ꯉꯥꯏꯍꯥꯛ ꯂꯩꯔ ꯁꯣꯟ ꯇꯥꯔ ꯁꯣꯟ ꯊꯥꯗꯣꯛꯈ꯭ꯔꯦ꯫ ꯑꯗꯩ ꯉꯥꯏꯍꯥꯛ ꯂꯩꯔ ꯑꯗꯨꯝ ꯅꯨꯄꯤ ꯑꯅꯤ ꯄꯨꯁꯜꯂꯦ꯫ ꯂꯣꯏꯔꯦ ꯁꯤꯒ ꯑꯗꯨꯝ, ꯁꯤꯒ ꯑꯗꯨꯝ ꯋꯥꯔꯤ ꯂꯣꯏꯔꯦ ꯃꯌꯥꯝ꯫ ꯑꯩ ꯀꯩ ꯍꯥꯏꯗꯣꯏꯅꯣ ꯈꯪꯗꯦ꯫ ꯅꯥꯀꯜ ꯑꯃꯗꯅ ꯐꯅꯕ ꯍꯥꯏꯅ ꯍꯣꯠꯅꯔꯤ, ꯑꯗꯩ ꯅꯥꯀꯜ ꯑꯃꯗꯅ ꯀꯃꯥꯏꯅ ꯇꯧꯔꯒ ꯃꯥꯂꯦꯝꯁꯦ ꯃꯥꯡꯍꯟꯁꯤꯒꯦ, ꯍꯥꯏꯗꯤ ꯀꯃꯥꯏꯅ ꯇꯧꯔꯒ ꯃꯌꯥꯝꯒ ꯃꯥꯟꯅꯗꯕ ꯊꯕꯛ ꯇꯧꯁꯤꯒꯦ, ꯀꯃꯥꯏꯅ ꯇꯧꯔꯒ ꯅꯨꯄꯤ ꯑꯅꯤ ꯂꯧꯅꯤ, ꯁꯤꯒꯨꯝꯕꯁꯦ ꯈꯟꯅ ꯂꯩꯔꯦꯅꯦ꯫ ꯑꯃꯐꯧ ꯀꯗꯥꯏꯅꯣ ꯍꯥꯏꯅꯦ? ꯃꯌꯥꯝ ꯁꯥꯊꯤꯅ, ꯌꯥꯝ ꯁꯥꯊꯤꯅ ꯐꯖꯗꯦꯀꯣ꯫ ꯁꯤꯒꯤ ꯐꯤꯕꯝꯁꯤꯗꯤ ꯌꯥꯝ ꯁꯥꯊꯤꯅ ꯐꯖꯗꯦ ꯃꯌꯥꯝ, ꯑꯩꯅ ꯍꯥꯏꯖꯧ ꯍꯥꯏꯔꯒꯗꯤꯀꯣ꯫ ꯅꯣꯛꯄꯤꯌꯨ, ꯅꯣꯛꯄꯤꯌꯨ, ꯅꯨꯡꯉꯥꯏꯕꯤꯌꯨ, ꯏꯆꯦ ꯑꯍꯟ, ꯏꯆꯦ ꯑꯇꯣꯝꯕꯤ, ꯅꯣꯛꯄꯤꯌꯨ꯫ ꯗꯗꯥꯁꯨ ꯅꯣꯛꯄꯤꯌꯨ꯫ ꯄꯨꯟꯅ ꯂꯩꯃꯤꯟꯅꯕꯤꯌꯨ꯫ ꯑꯩ ꯀꯔꯤꯝ ꯍꯥꯏꯖꯔꯣꯏ꯫ ꯃꯌꯥꯝ, ꯋꯥ ꯌꯥꯝ ꯉꯥꯡꯅꯤꯡꯗ꯭ꯔꯦꯀꯣ ꯑꯩ꯫ ꯐꯔꯦ ꯃꯌꯥꯝ, ꯉꯁꯤ ꯚꯤꯗꯤꯑꯣꯁꯤ ꯂꯣꯏꯁꯤꯟꯖꯔꯒꯦ꯫ ꯑꯗꯣ ꯃꯌꯥꯝ, ꯀꯩꯅꯣꯅꯤ, ꯑꯩ ꯍꯥꯏꯕ ꯏꯀꯥꯏꯔꯦ, ꯑꯃꯨꯛꯀꯁꯨ ꯍꯥꯏꯖꯒꯦ꯫ ꯑꯁꯤꯒꯨꯝꯕ ꯊꯕꯛꯁꯦ ꯇꯣꯛꯄꯤꯔꯣ, ꯑꯁꯤꯒꯨꯝꯕ ꯊꯕꯛꯁꯦ ꯇꯣꯛꯄꯤꯔꯣ꯫ ꯑꯩꯈꯣꯏ ꯃꯩꯇꯩꯅ ꯇꯧꯕꯗ ꯐꯖꯃꯟꯗꯦ ꯍꯥꯏꯕ꯫ ꯑꯩꯈꯣꯏꯁꯦ ꯃꯩꯇꯩꯅꯦ ꯍꯥꯏꯕ, ꯌꯥꯝ ꯊꯤꯅ ꯐꯖꯗꯦ ꯍꯥꯏꯕ꯫ ꯅꯨꯄꯤ ꯑꯅꯤ ꯂꯣꯟꯕ ꯀꯥꯏ, ꯚꯥꯏꯔꯦꯜ ꯀꯥꯏ, ꯁꯤ ꯐꯖꯩꯔꯣ ꯁꯦ? ꯐꯦꯁꯕꯨꯛꯇ ꯚꯥꯏꯔꯦꯜ ꯆꯠꯂꯤ, ꯌꯨꯇꯨꯕꯇ ꯚꯥꯏꯔꯦꯜ ꯆꯠꯂꯤ, ꯅꯨꯄꯤ ꯑꯅꯤ ꯂꯣꯟꯕ ꯍꯥꯏꯅ ꯁꯤ ꯁꯨꯃꯥꯏꯅ ꯆꯥꯛ ꯆꯥꯅ, ꯁꯤ ꯐꯖꯩꯔꯅꯦ ꯁꯦ? ꯑꯝꯇ ꯌꯦꯡꯉꯣꯅꯦ ꯈꯜꯂꯒꯀꯣ꯫ ꯅꯪ ꯅꯁꯥꯃꯛꯁꯨ ꯁꯣꯁꯤꯌꯦꯜ ꯃꯦꯗꯤꯌꯥ ꯄꯥꯏꯔꯤꯅꯦꯕ, ꯑꯗꯨ ꯎꯗ꯭ꯔꯣ ꯅꯪ? ꯈꯪꯗ꯭ꯔꯣ ꯁꯦ? ꯐꯖꯩ ꯐꯖꯗꯦ ꯑꯩ ꯈꯪꯗ꯭ꯔꯣ ꯁꯦ? ꯍꯣꯏ, ꯅꯪ ꯌꯥꯅꯕꯕꯨ ꯑꯣꯏꯔꯝꯕꯁꯨ ꯌꯥꯏ꯫ ꯍꯣꯏꯑꯕ, ꯌꯥꯅꯕ ꯑꯃꯒꯤ ꯃꯈꯥꯗ ꯑꯣꯏꯔꯦ ꯍꯥꯏꯅꯁꯨ ꯈꯜꯂꯁꯦꯕ꯫ ꯑꯗꯨ ꯑꯣꯏꯇꯥꯔꯒꯁꯨ ꯅꯪ ꯃꯥꯂꯦꯝꯁꯦ ꯅꯪ ꯅꯇꯣꯝꯇꯗꯤ ꯍꯤꯡꯉꯤ ꯅꯠꯇꯦꯗꯅ꯫ ꯅꯪ ꯃꯤ ꯄꯨꯝꯅꯃꯛ ꯂꯣꯏ ꯂꯩꯔꯤꯕ ꯉꯥꯛꯇꯅꯤꯅ꯫ ꯑꯗꯣ ꯅꯪꯅ ꯁꯤ ꯇꯧꯔꯒ ꯅꯪ ꯍꯧꯖꯤꯛꯇꯤ ꯀꯩ ꯑꯣꯏꯔꯦ? ꯚꯥꯏꯔꯦꯜ ꯑꯣꯏꯔꯦ꯫ ꯑꯁ, ꯅꯪ ꯐꯥꯎꯅ ꯚꯥꯏꯔꯦꯜ ꯑꯣꯏꯔꯤ ꯅꯠꯇꯦꯃꯦ꯫ ꯅꯪꯅ ꯇꯧꯔꯤ ꯊꯕꯛꯇꯨ ꯌꯦꯡꯉꯣ ꯍꯥꯏꯕ꯫ ꯃꯤ ꯅꯣꯛꯅꯩ ꯍꯥꯏꯕ꯫ ꯇꯨ ꯆꯨꯡꯉꯤꯅꯦ, ꯍꯧꯖꯤꯛꯁꯨ ꯇꯨ ꯆꯨꯡꯉꯤꯅꯦ ꯑꯩ ꯇꯥꯕꯗ꯫ ꯅꯨꯄꯤ ꯑꯅꯤ ꯊꯤꯕ ꯀꯥꯏꯅ꯫ ꯑꯁꯤ ꯊꯕꯛꯁꯦ, ꯑꯁꯤꯒꯨꯝꯕ ꯊꯕꯛꯁꯦ ꯌꯥꯔꯤꯉꯩꯒꯤꯅꯦ ꯇꯧꯕꯤꯔꯅꯨ꯫ ꯇꯣꯛꯄꯤꯔꯣꯕ꯫ ꯑꯩꯈꯣꯏ ꯃꯩꯇꯩꯁꯦ ꯇꯣꯛꯄꯤꯔꯣꯕ ꯑꯝꯇ꯫ ꯐꯠꯇꯕ ꯊꯕꯛꯁꯦ ꯇꯧꯕꯤꯔꯅꯨ꯫ ꯁꯤ ꯐꯠꯇꯕ ꯊꯕꯛꯅꯦꯕ꯫ ꯍꯥꯏꯗꯤ ꯐ꯭ꯌꯨꯆꯔꯗ, ꯍꯥꯏꯗꯤ ꯐ꯭ꯌꯨꯆꯔ ꯖꯦꯅꯦꯔꯦꯁꯟꯗ ꯂꯥꯛꯀꯗꯕ ꯑꯉꯥꯡꯁꯤꯡꯁꯦ, ꯍꯥꯏꯗꯤ ꯑꯩ ꯏꯁꯥꯃꯛꯁꯨ ꯑꯉꯥꯡꯅꯤ, ꯑꯗꯨꯒꯤ ꯃꯊꯛꯇꯁꯨꯀꯣ, ꯍꯥꯏꯗꯤ ꯐ꯭ꯌꯨꯆꯔ ꯖꯦꯅꯦꯔꯦꯁꯟ ꯑꯉꯥꯡ ꯍꯥꯏꯗꯤ ꯗꯗꯥꯒꯤ ꯏꯆꯥꯅꯨꯄꯥ ꯈꯪꯗꯦ ꯄꯣꯛꯂꯛꯀꯅꯤꯅ, ꯑꯉꯥꯡ ꯌꯥꯎꯔꯛꯀꯅꯤꯅꯀꯣ, ꯌꯥꯎꯔꯛꯀꯗꯕꯗ ꯑꯗꯣ ꯃꯣꯏꯒꯤ ꯇꯨꯡꯒꯤ ꯄꯨꯟꯁꯤꯗ ꯀꯩꯁꯨ ꯐꯔꯛꯑꯣꯏꯕ ꯁꯨꯃꯥꯏꯅ ꯇꯧꯕꯁꯦ꯫ ꯁꯤꯒꯤ ꯏꯐꯦꯛ ꯂꯥꯛꯀꯅꯦꯕ꯫ ꯑꯗꯨꯗꯤ ꯁꯨꯝ ꯇꯨꯡꯗ ꯑꯗꯨꯝ ꯈꯪꯕ ꯍꯥꯏꯗꯨꯅꯤꯀꯣ, ꯀꯣꯟꯅ ꯁꯨꯝ ꯃꯁꯥ ꯑꯗꯨꯝ ꯇꯥꯗꯣꯏꯃꯤ꯫ ꯑꯗꯣ ꯐꯔꯦ ꯃꯌꯥꯝ, ꯌꯥꯝ ꯁꯥꯡꯅ ꯍꯥꯏꯖꯔꯔꯣꯏꯒꯦ, ꯑꯁꯤꯒꯨꯝꯕꯁꯦ ꯇꯧꯗꯅꯕ ꯍꯥꯏꯅ ꯍꯥꯏꯖꯔꯤꯅꯤꯀꯣ ꯑꯩꯒꯤꯁꯦꯀꯣ꯫ ꯑꯗꯣ ꯃꯌꯥꯝ ꯉꯁꯤ ꯚꯤꯗꯤꯑꯣꯁꯦ ꯂꯣꯏꯁꯤꯟꯖꯔꯒꯦ꯫ ꯑꯗꯣ ꯃꯌꯥꯝ ꯉꯁꯤ ꯚꯤꯗꯤꯑꯣꯁꯤꯗ ꯑꯩꯅ ꯉꯥꯡꯕ ꯁꯛꯄꯗ ꯁꯣꯏꯈꯤ ꯂꯥꯡꯈꯤ ꯌꯥꯎꯔꯁꯨ, ꯃꯌꯥꯝ ꯄꯨꯝꯅꯃꯛꯅ ꯑꯄꯪꯕ ꯅꯆꯥꯅꯤ, ꯑꯄꯪꯕ ꯅꯅꯥꯎꯅꯤ ꯈꯟꯗꯨꯅ ꯉꯥꯛꯄꯤꯌꯨ꯫ ꯑꯩꯁꯨ ꯑꯗꯨꯝ ꯁꯨꯝ ꯈꯨꯗꯛ ꯈꯨꯗꯛꯇ ꯐꯪꯕ ꯄꯥꯎꯁꯦ ꯑꯗꯨꯝ ꯊꯥꯒꯠꯆꯔꯛꯄꯅꯦꯕꯀꯣ꯫ ꯇꯥꯕꯗ ꯇꯨ ꯆꯨꯡꯉꯤꯅꯦ ꯁꯤꯒꯨꯝꯕ ꯄꯥꯎꯁꯦ, ꯅꯨꯡꯉꯥꯏꯇꯦꯕ꯫ ꯊꯣꯛꯈ꯭ꯔꯕꯅꯤꯅ ꯀꯩꯗꯤ ꯎꯄꯥꯏ ꯂꯩ꯫ ꯐꯔꯦ ꯃꯌꯥꯝ, ꯚꯤꯗꯤꯑꯣꯁꯦ ꯂꯣꯏꯁꯤꯟꯖꯔꯒꯦ꯫ ꯉꯁꯤꯗꯤ ꯃꯇꯥꯡ ꯁ꯭ꯋꯥꯏꯗ ꯀꯥꯏꯅꯔꯁꯤ꯫ ꯈꯨꯔꯨꯝꯖꯔꯤ ꯃꯌꯥꯝ ꯄꯨꯝꯅꯃꯛ꯫